ꯅꯪꯅ ꯑꯩꯒꯤꯗꯃꯛ ꯂꯦꯞꯄꯤꯔꯝꯃꯒꯕꯨ ꯑꯩꯅ ꯅꯪꯒꯤ ꯂꯦꯞꯑꯣꯏꯗ꯭ꯔꯅꯦ? ꯅꯪꯅ ꯑꯩꯒꯤꯗꯃꯛ ꯂꯦꯞꯄꯤꯈꯤꯗꯕꯗꯣ ꯑꯗꯨꯅ ꯑꯩꯅꯁꯨ ꯅꯪꯒꯤꯗꯃꯛ ꯂꯦꯞꯄꯤꯔꯛꯇꯕꯅꯤ. ꯈꯨꯕꯥꯛ ꯈꯨꯅꯝꯗꯤ ꯅꯨꯡꯁꯤꯕꯗ ꯍꯣꯡꯂꯛꯄ ꯍꯥꯏꯕꯁꯦ ꯑꯗꯨꯝ ꯈꯪ ꯇꯥꯕꯅꯤ. ꯑꯩ ꯋꯥꯔꯧꯗꯤꯌꯦ. ꯀꯩꯗꯧꯕꯤ ꯋꯥꯔꯧꯗꯣꯏꯅꯣ? ꯅꯪꯅ ꯌꯥꯏꯐꯕꯤ ꯑꯣꯏꯔꯗꯤ ꯑꯩꯁꯨ ꯑꯄꯦꯟꯕꯗꯣ ꯑꯣꯏꯖꯩ. ꯅꯪꯒꯤ ꯅꯨꯡꯉꯥꯏꯅꯕꯗ ꯈꯜꯂꯨ. ꯅꯪꯒꯤ ꯅꯨꯡꯉꯥꯏꯕ ꯎꯔꯒ ꯑꯩꯒꯤ ꯊꯃꯣꯏꯅ ꯄꯦꯟꯖꯗꯣꯏꯅꯤ. ꯅꯪꯒꯤ ꯇꯥꯠꯇ ꯄꯪꯊꯔꯨꯕ ꯑꯩꯁꯦ ꯑꯄꯪꯕ ꯍꯥꯏꯕꯗꯣ ꯑꯣꯏꯔ ꯃꯥꯜꯂꯦ. ꯄꯪꯖꯁꯅꯨ, ꯀꯩꯁꯨꯝ ꯀꯥꯏꯗꯦ. ꯑꯗꯨꯕꯨ ꯍꯧꯖꯤꯛꯇꯤ ꯅꯪꯅ ꯑꯩ ꯈꯪꯕꯤꯗꯦ ꯍꯥꯏꯕꯁꯦ ꯆꯞ ꯆꯥꯅ ꯈꯪꯉꯦ.